ꯃꯅꯤꯄꯨꯔ ꯄꯨꯂꯤꯁ ꯂꯤꯡꯈꯠꯈꯤꯕ 129ꯁꯨꯕ ꯔꯥꯏꯖꯤꯡ ꯗꯦꯒꯤ ꯊꯧꯔꯝ ꯗꯤꯁꯇ꯭ꯔꯤꯛ ꯗꯤꯁꯇ꯭ꯔꯤꯛꯀꯤ ꯄꯨꯂꯤꯁꯅ ꯁꯤꯟꯗꯨꯅ ꯄꯥꯡꯊꯣꯛꯈ꯭ꯔꯦ꯫ ꯊꯧꯕꯥꯜ ꯗꯤꯁꯇ꯭ꯔꯤꯛ ꯄꯨꯂꯤꯁꯅ ꯁꯤꯟꯗꯨꯅ ꯗꯤꯁꯇ꯭ꯔꯤꯛ ꯄꯨꯂꯤꯁ ꯍꯦꯗꯀ꯭ꯋꯥꯔꯇꯔꯗ 129ꯁꯨꯕ ꯄꯨꯂꯤꯁ ꯔꯥꯏꯖꯤꯡ ꯗꯦꯒꯤ ꯊꯧꯔꯝ ꯄꯥꯡꯊꯣꯛꯈ꯭ꯔꯦ꯫ ꯊꯧꯔꯝ ꯑꯗꯨ ꯊꯧꯕꯥꯜ ꯄꯨꯂꯤꯁꯀꯤ SP doctor S ꯏꯕꯣꯝꯆꯥꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯇꯨꯅ ꯍꯧꯗꯣꯛꯈꯤ꯫ ꯇꯦꯡꯅꯧꯄꯜ ꯗꯤꯁꯇ꯭ꯔꯤꯛꯇꯁꯨ ꯗꯤꯁꯇ꯭ꯔꯤꯛ ꯄꯨꯂꯤꯁꯅ ꯁꯤꯟꯗꯨꯅ 129ꯁꯨꯕ ꯃꯅꯤꯄꯨꯔ ꯄꯨꯂꯤꯁ ꯔꯥꯏꯖꯤꯡ ꯗꯦꯒꯤ ꯊꯧꯔꯝ ꯄꯥꯡꯊꯣꯛꯈꯤ꯫ ꯇꯦꯡꯅꯧꯄꯜ ꯄꯨꯂꯤꯁꯀꯤ SP TS ꯕꯤꯀ꯭ꯔꯝꯖꯤꯠꯅ ꯁꯔꯨꯛ ꯌꯥꯗꯨꯅ ꯄꯥꯡꯊꯣꯛꯈꯤ꯫ ꯊꯧꯔꯝꯒꯤ ꯁꯔꯨꯛ ꯑꯃ ꯑꯣꯏꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯇꯨꯅ ꯍꯧꯗꯣꯛꯈꯤ꯫ 129ꯁꯨꯕ ꯃꯅꯤꯄꯨꯔ ꯄꯨꯂꯤꯁ ꯔꯥꯏꯖꯤꯡ ꯗꯦ ꯊꯧꯔꯝ ꯃꯣꯔꯦꯗꯁꯨ ꯃꯣꯔꯦ ꯄꯨꯂꯤꯁ ꯁ꯭ꯇꯦꯁꯟꯗ ꯊꯧꯔꯝ ꯑꯁꯤꯕꯨ ꯄꯥꯡꯊꯣꯛꯈ꯭ꯔꯦ꯫ ASP operation M ꯑꯃꯤꯠꯅ ꯃꯅꯤꯄꯨꯔ ꯄꯨꯂꯤꯁꯀꯤ ꯐꯤꯔꯥꯜ ꯆꯤꯡꯈꯠꯇꯨꯅ ꯁꯂꯥꯃꯤ ꯄꯤꯗꯨꯅ ꯏꯀꯥꯏ ꯈꯨꯝꯅꯈꯤ꯫ ꯉꯁꯤꯒꯤ ꯊꯧꯔꯝ ꯑꯗꯨꯗ SDPO L ꯃꯦꯘꯕꯔꯅ, ꯃꯣꯔꯦ ꯄꯨꯂꯤꯁ ꯁ꯭ꯇꯦꯁꯟ OC Dilip Kumar ꯑꯃꯗꯤ CDO OC ꯄꯨꯁꯄꯦꯟꯗ꯭ꯔꯅ ꯁꯔꯨꯛ ꯌꯥꯈꯤ꯫ ꯊꯥ ꯑꯁꯤꯒꯤ ꯇꯥꯡ 27ꯇ ꯆꯥꯟꯗꯦꯜ ꯑꯃꯗꯤ ꯃꯣꯔꯦ ꯂꯝꯕꯤꯗ ꯃꯇꯝ ꯀꯛꯇꯕ ꯕꯟ ꯂꯥꯎꯊꯣꯛꯈ꯭ꯔꯦ꯫ Chandel District Animal Farmers Welfare Unionꯅ ꯁꯦꯞꯇꯦꯝꯕꯔꯒꯤ ꯇꯥꯡ 1ꯗꯒꯤ ꯏꯝꯐꯥꯜ ꯃꯣꯔꯦ ꯂꯝꯕꯤꯗ ꯃꯇꯝ ꯀꯛꯇꯕ ꯕꯟ ꯇꯧꯒꯅꯤ ꯇꯧꯔꯝꯕ ꯑꯗꯨ ꯀꯣꯚꯤꯗ-19ꯅ ꯃꯔꯝ ꯑꯣꯏꯔꯒ ꯃꯇꯝ ꯀꯛꯇꯅ ꯌꯩꯊꯣꯛꯈꯤꯕ ꯑꯗꯨ ꯃꯈꯥ ꯇꯥꯅ ꯂꯥꯛꯂꯤꯕ ꯊꯥ ꯑꯁꯤꯒꯤ ꯇꯥꯡ 27ꯇꯒꯤ ꯌꯨꯅꯤꯌꯟ ꯑꯁꯤꯅ ꯏꯝꯐꯥꯜ ꯃꯣꯔꯦ ꯂꯝꯕꯤ ꯑꯃꯗꯤ ꯆꯥꯟꯗꯦꯜ ꯗꯤꯁꯇ꯭ꯔꯤꯛ ꯍꯦꯗꯀ꯭ꯋꯥꯔꯇꯔ ꯂꯝꯕꯤ ꯌꯥꯎꯅ ꯕꯟ ꯆꯠꯊꯔꯒꯅꯤ ꯍꯥꯏꯅ ꯌꯨꯅꯤꯌꯟ ꯑꯁꯤꯒꯤ ꯐꯥꯏꯅꯥꯟꯁ ꯁꯦꯀ꯭ꯔꯦꯇꯔꯤ ꯑꯦꯟꯊꯣꯅꯤ ꯃꯣꯟꯁꯪꯅ ꯐꯣꯡꯗꯣꯛꯈ꯭ꯔꯦ꯫ ꯃꯥꯂꯦꯝꯒꯤ ꯑꯣꯏꯅ ꯀꯣꯚꯤꯗ-19 ꯄꯣꯖꯤꯇꯤꯚ ꯑꯣꯏꯕ ꯃꯤꯁꯤꯡ 3,98,98,689 ꯁꯨꯈ꯭ꯔꯦ꯫ ꯂꯥꯏꯅꯥ ꯑꯁꯤꯅ ꯃꯔꯝ ꯑꯣꯏꯗꯨꯅ ꯂꯩꯈꯤꯗꯕ ꯃꯤꯁꯤꯡꯅ 11,12,548 ꯁꯨꯈ꯭ꯔꯦ꯫ ꯏꯟꯗꯤꯌꯥꯒꯤ ꯑꯣꯏꯅ ꯍꯧꯖꯤꯛ ꯐꯥꯎꯕꯗ ꯄꯣꯖꯤꯇꯤꯚ ꯑꯣꯏꯕ ꯃꯤꯑꯣꯏ 74,94,551 ꯁꯨꯈ꯭ꯔꯦ ꯑꯃꯗꯤ ꯂꯥꯏꯀꯠꯅꯕ ꯉꯝꯗꯅ ꯀꯣꯚꯤꯗ-19ꯅ ꯃꯔꯝ ꯑꯣꯏꯗꯨꯅ ꯂꯩꯈꯤꯗꯕꯅ ꯃꯤꯑꯣꯏ 1,14,031 ꯁꯨꯈ꯭ꯔꯦ꯫ ꯏꯟꯗꯤꯌꯥ ꯑꯃꯗꯤ ꯁ꯭ꯔꯤ ꯂꯪꯀꯥ ꯂꯩꯄꯥꯛ ꯑꯅꯤꯒꯤ ꯅꯦꯚꯤꯁꯤꯡꯒꯤ ꯑꯄꯨꯟꯕ ꯑꯦꯛꯁꯔꯁꯥꯏꯖ ꯅꯤꯄꯥꯟꯁꯨꯕ ꯁ꯭ꯂꯤꯅꯦꯛꯁ 20 ꯉꯁꯤ ꯇ꯭ꯔꯤꯀꯣꯃꯦꯟꯂꯤ ꯀꯣꯁꯇ ꯄꯥꯡꯊꯣꯛꯂꯒꯅꯤ꯫ ꯅꯨꯃꯤꯠ 3ꯅꯤ ꯆꯨꯞꯅ ꯆꯠꯊꯒꯗꯕ ꯑꯦꯛꯁꯔꯁꯥꯏꯖ ꯑꯁꯤ ꯂꯥꯛꯂꯤꯕ ꯊꯥ ꯑꯁꯤꯒꯤ ꯇꯥꯡ 21 ꯐꯥꯎꯕ ꯆꯠꯊꯒꯅꯤ꯫